ꯑꯁꯂꯥꯃꯨ ꯑꯂꯥꯏꯀꯨꯝ꯫ 22 ꯑꯦꯄ꯭ꯔꯤꯜ 2026 ꯅꯨꯃꯤꯗꯥꯡꯒꯤ ꯄꯥꯎ ꯈꯔ ꯄꯨꯔꯒ ꯂꯥꯛꯆꯔꯤ꯫ ईरान के खिलाफ यूएस इजराइल गठबंधन के 40 दिन के युद्ध के बाद Islamic Republic of Iran Broadcasting, IRB research centre के देश भर में किए गए सर्वे में पता चला है कि देश की सेना को पक्का सपोर्ट है, देश की एकता है और देश की मिसाइल क्षमताओं और डिफेंसिव सिस्टम को बनाए रखने का पक्का इरादा है। ꯌꯦꯡꯈ꯭ꯔꯣ, ꯅꯨꯃꯤꯠ 40ꯅꯤ ꯂꯥꯟ ꯇꯧꯅꯕꯒꯤ ꯃꯇꯨꯡꯗ ꯏꯔꯥꯟꯗ ꯂꯩꯔꯤꯕ ꯃꯤꯑꯣꯏ ꯄꯨꯝꯅꯃꯛꯁꯤꯅ ꯏꯔꯥꯟꯒꯤ IRGC, ꯏꯔꯥꯟꯒꯤ ꯑꯥꯔꯃꯤꯁꯤꯕꯨ ꯐꯨꯜ ꯁꯄꯣꯔꯠ ꯑꯃꯁꯨꯡ ꯏꯔꯥꯟꯒꯤ ꯍꯧꯖꯤꯛꯀꯤ ꯃꯈꯣꯏꯒꯤ ꯃꯤꯁꯥꯏꯜ ꯑꯃꯁꯨꯡ ꯃꯈꯣꯏꯒꯤ ꯑꯦꯌꯔ ꯗꯤꯐꯦꯟꯁ ꯁꯤꯁꯇꯦꯝꯁꯦ ꯑꯁꯤꯗ ꯄꯨꯔꯥ ꯊꯥꯖꯕ ꯂꯩꯁꯤꯅꯤ, ꯄꯨꯔꯥ ꯊꯥꯖꯕ꯫ ꯅꯨꯃꯤꯠ 40ꯅꯤ ꯂꯥꯟ ꯇꯧꯅꯈꯤꯕꯁꯤꯗ ꯄꯕ꯭ꯂꯤꯛ ꯃꯈꯩꯁꯨ ꯈꯪꯈ꯭ꯔꯦ, ꯏꯔꯥꯟꯒꯤ ꯃꯤꯆꯝ ꯃꯈꯩꯁꯨ ꯈꯪꯈ꯭ꯔꯦ ꯏꯔꯥꯟꯒꯤ ꯄꯋꯥꯔꯁꯦ ꯀꯔꯤꯅꯣ꯫ ꯁꯤ ꯄ꯭ꯔꯦꯁ ꯇꯤꯚꯤꯒꯤ ꯅ꯭ꯌꯨꯁꯅꯤ꯫ ꯃꯊꯪꯒꯤꯅꯕꯨ, इस्लामिक रिवॉल्यूशन गार्ड्स, IRGC navy का कहना है कि उसने स्ट्रेट ऑफ हॉर्मुज़ꯇꯒꯤ ꯑꯩꯈꯣꯏꯒꯤ नियम तोड़ने के लिए दो जहाज़ों को रोककर ईरानी जल क्षेत्र में भेज दिया है। ꯏꯔꯥꯟꯒꯤ ꯑꯦꯂꯥꯀꯥꯗ ꯊꯥꯖꯤꯟꯈ꯭ꯔꯦ ꯁꯤꯅꯤ ꯖꯍꯥꯖ ꯑꯅꯤ꯫ ꯖꯍꯥꯖ ꯑꯅꯤꯁꯤ ꯚꯥꯏꯑꯣꯂꯦꯁꯟ ꯇꯧꯔꯝꯕ, ꯚꯥꯏꯑꯣꯂꯦꯁꯟ ꯈꯔ ꯅꯠꯇꯦ, ꯃꯈꯣꯏꯁꯤ ꯀ꯭ꯂꯤꯌꯥꯔꯗ, ꯃꯈꯣꯏꯁꯤ ꯁꯤ ꯄ꯭ꯔꯦꯁ ꯇꯤꯚꯤꯗꯁꯨ ꯐꯣꯡꯗꯣꯛꯂꯦ꯫ ꯃꯈꯣꯏꯁꯤ ꯑꯃꯦꯔꯤꯀꯥ ꯑꯃꯁꯨꯡ ꯏꯖꯔꯥꯌꯦꯜꯒ ꯂꯤꯡ ꯂꯩꯕ ꯖꯍꯥꯖꯅꯤ꯫ ꯑꯩꯅ ꯂꯣꯏꯅ ꯅꯞꯂꯝꯅꯤ ꯁ꯭ꯀ꯭ꯔꯤꯟ ꯁꯥꯏꯠꯁꯤꯗ, ꯃꯌꯥꯝ ꯑꯗꯨꯝ ꯄꯥꯊꯕꯤꯔꯣ꯫ ꯖꯍꯥꯖ ꯑꯅꯤꯁꯤ ꯏꯔꯥꯟꯒꯤ ꯏꯁꯤꯡꯗ, ꯏꯔꯥꯟꯒꯤ ꯏꯁꯤꯡꯒꯤ ꯑꯦꯔꯤꯌꯥꯗ ꯊꯥꯈꯤꯕꯒꯤ ꯋꯥꯅꯤ, IRGC ꯅꯦꯚꯤꯒꯤ꯫ ईरानी सेना की ग्राउंड फोर्स के कमांडर ने दुश्मनों को चेतावनी दी है कि वो ईरानी सेना के हौसले और लड़ने की काबिलियत का गलत अंदाज़ा न लगाए। ꯏꯔꯥꯟꯒꯤ ꯒ꯭ꯔꯥꯎꯟ ꯐꯣꯔꯁꯀꯤ ꯇꯔꯞꯇꯒꯤꯅꯤꯀꯣ, ꯑꯩꯈꯣꯏꯒꯤ ꯏꯟꯐꯦꯟꯇ꯭ꯔꯤ ꯍꯥꯏꯕꯗꯨ ꯇꯥꯔꯦ꯫ ꯑꯁꯤꯒꯤ ꯇꯔꯞꯇ ꯍꯥꯏꯔꯤꯁꯤꯅꯕꯨ ꯗꯨꯁꯃꯟ ꯃꯈꯩꯗ ꯆꯦꯇꯥꯕꯅꯤ ꯇꯧꯔꯤꯕꯅꯤ, ꯏꯖꯔꯥꯌꯦꯜ ꯑꯃꯁꯨꯡ ꯑꯃꯦꯔꯤꯀꯥꯗ꯫ ꯏꯔꯥꯟꯒꯤ ꯄꯋꯥꯔꯁꯦ, ꯍꯣꯁꯂꯥ, ꯃꯗꯨꯗꯩꯗꯤ ꯏꯔꯥꯟꯅ ꯑꯃꯠꯇ ꯑꯣꯏꯗꯅ ꯊꯣꯛꯂꯛꯏꯁꯦ, ꯑꯁꯤꯗ ꯃꯈꯣꯏꯒꯤ ꯒꯂꯠ ꯁꯣꯆꯤꯔꯨꯅꯨ ꯁꯤꯅꯤ꯫ ꯏꯔꯥꯟꯕꯨ ꯂꯥꯏꯅ ꯈꯜꯒꯅꯨ ꯁꯤꯅꯦꯕ, ꯏꯔꯥꯟꯒꯤ ꯒ꯭ꯔꯥꯎꯟ ꯐꯣꯔꯁꯁꯤꯕꯨ गलत अंदाज़ा न लगाए, ꯂꯥꯏꯅ ꯈꯟꯗꯣꯛꯄ, ꯂꯥꯏꯅ ꯑꯟꯗꯥꯖꯥ ꯇꯧꯕꯗꯣ ꯇꯧꯕꯤꯒꯅꯨ ꯁꯤꯅꯤ꯫ ꯌꯥꯝ ꯁꯥꯊꯤꯅ ꯂꯤꯡꯉꯤ ꯁꯤꯅꯤ ꯏꯔꯥꯟꯁꯦ, ꯌꯥꯝꯅ ꯁꯥꯊꯤꯅ ꯂꯤꯡꯉꯤ ꯒ꯭ꯔꯥꯎꯟ ꯐꯣꯔꯁꯇꯁꯨ꯫ ꯃꯊꯪꯗꯅꯕꯨ एक बड़ी शिप ट्रैकिंग कंपनी के डेटा से पता चलता है कि इस महीने की शुरुआत में शुरू हुई अमेरिका के तथाकथित नेवल ब्लॉकेड से दर्जनों तेल टैंकर बच निकले हैं। ꯑꯃꯦꯔꯤꯀꯥꯅ ꯁꯣꯝꯗ ꯅꯦꯚꯦꯜ ꯕ꯭ꯂꯣꯛꯅꯦ ꯍꯥꯏꯅ ꯇꯧꯔꯤꯀꯣ꯫ ꯁꯤꯒꯤ ꯕ꯭ꯂꯣꯛꯁꯤꯒꯤ ꯃꯅꯨꯡꯁꯤꯗꯁꯨ ꯗꯔꯖꯟ ꯗꯔꯖꯟꯒꯤ ꯃꯊꯛꯇ ꯖꯍꯥꯖ ꯃꯈꯩꯁꯦ ꯄꯥꯔꯣꯏꯗꯅ ꯆꯠꯈꯤꯁꯤꯅꯤ꯫ ꯑꯗꯣ ꯑꯃꯦꯔꯤꯀꯥꯅ ꯃꯆꯤ ꯑꯃꯗ, ꯁꯃꯟꯗꯔꯒꯤ ꯃꯆꯤ ꯑꯃꯗ ꯅꯨꯡ ꯍꯨꯟꯊꯔꯒ ꯌꯥꯕ꯭ꯔꯣ? ꯊꯠꯂꯗꯤ ꯄꯨꯝꯊꯤꯡ ꯊꯤꯡꯒꯅꯤ ꯅꯠꯇ꯭ꯔꯣ? ꯂꯈꯥꯝ ꯑꯁꯤꯁꯨ ꯇ꯭ꯔꯦꯀꯤꯡ ꯗꯥꯇꯥꯒꯤ ꯇꯔꯞꯇꯒꯤꯅꯤ, ꯖꯍꯥꯖ ꯃꯈꯩ ꯇ꯭ꯔꯦꯛ ꯇꯧꯕꯒꯤ, ꯑꯗꯨꯗꯒꯤꯅꯤ ꯐꯣꯡꯗꯣꯔꯛꯏꯗꯣ꯫ इस्लामिक रिवॉल्यूशन गार्ड्स कोर्स, IRGC ने ऐलान किया है कि वो लड़ाई के मैदान में यूएस इजरायली दुश्मन की समझ और अंदाजे से कहीं ज़्यादा चौंकाने वाली घटनाएं करने के लिए तैयार है। ꯌꯥꯝꯅ ꯁꯔꯄ꯭ꯔꯥꯏꯖ ꯑꯣꯏꯕ ꯌꯨ.ꯑꯦꯁ. ꯑꯃꯁꯨꯡ ꯏꯖꯔꯥꯌꯦꯜꯒꯤ ꯂꯥꯟꯁꯦ ꯇꯧꯔꯛꯄ ꯇꯥꯔꯗꯤ IRGCꯒꯤ ꯇꯔꯞꯇ ꯍꯥꯏꯔꯕꯅꯤ, ꯌꯥꯝꯅ ꯆꯣꯀꯥꯅꯦ, ꯍꯥꯏꯕꯗꯤ ꯌꯥꯝꯅ ꯑꯉꯛꯄ ꯆꯜꯕꯒꯤ ꯈꯨꯠꯁꯨ ꯈꯨꯠꯂꯥꯏ, ꯑꯅꯧꯕ ꯈꯨꯠꯁꯨ ꯈꯨꯠꯂꯥꯏꯁꯨ ꯁꯤꯖꯤꯟꯅꯅꯤ ꯍꯥꯏꯔꯤ ꯏꯔꯥꯟꯒꯤ ꯇꯔꯞꯇꯒꯤ꯫ ꯑꯁꯤꯒꯨꯝꯕ ꯆꯣꯀꯥꯏꯕ, ꯑꯩꯈꯣꯏꯒꯤ ꯈꯪꯍꯟꯕꯒꯤ ꯃꯑꯣꯡꯗ ꯁ꯭ꯇ꯭ꯔꯥꯏꯛ ꯇꯧꯔꯛꯀꯅꯤ ꯁꯤꯅꯤ ꯏꯔꯥꯟꯒꯤ ꯇꯔꯞꯇ, ꯑꯆꯥꯅꯛ ꯑꯣꯏꯕ, ꯃꯥꯅ ꯋꯥꯈꯜꯗ ꯐꯥꯎ ꯈꯟꯗꯕ꯫ ईरान विदेश मंत्री अब्बास अराघची का कहना है कि स्ट्रेट ऑफ हॉर्मुज में मौजूदा हालात अमेरिका के अंतर्राष्ट्रीय कानून के उल्लंघन का सीधा नतीजा है। ꯁ꯭ꯇ꯭ꯔꯦꯠ ꯑꯣꯐ ꯍꯣꯔꯃꯨꯖꯁꯤꯗ ꯍꯧꯖꯤꯛ ꯖꯣ ꯑꯣꯏꯔꯤꯁꯦ, ꯁꯤ ꯑꯃꯦꯔꯤꯀꯥꯒꯤ ꯇꯔꯞꯇꯒꯤ ꯋꯥꯔ ꯀ꯭ꯔꯥꯏꯝ ꯍꯥꯏꯕ ꯇꯥꯔꯦꯀꯣ, ꯁꯤꯁꯐꯥꯌꯔꯒꯤ ꯚꯥꯏꯑꯣꯂꯦꯁꯟ ꯑꯣꯏꯕ, ꯃꯈꯣꯏꯅ ꯑꯃꯨꯛꯀ ꯕ꯭ꯂꯣꯛ ꯇꯧꯁꯤꯜꯂꯕꯅꯤꯅ꯫ ꯑꯗꯨꯒꯤ ꯅꯇꯤꯖꯥꯅꯤ ꯍꯥꯏ ꯏꯟꯇꯔꯅꯦꯁꯅꯦꯜ ꯀꯝꯃ꯭ꯌꯨꯅꯤꯇꯤ ꯃꯈꯩꯅ ꯍꯧꯖꯤꯛ ꯋꯥꯔꯤꯁꯦ, ꯏꯔꯥꯟꯒꯤ ꯇꯔꯞꯇ ꯕ꯭ꯂꯣꯛ ꯇꯧꯕꯁꯤꯅ ꯃꯔꯝ ꯑꯣꯏꯔꯒ꯫ IRGC aerospace commander ने मंगलवार को कहा कि अगर दुश्मन सीजफायर के बाद इस्लामिक रिपब्लिक ऑफ ईरान के खिलाफ कोई हमला करता है तो इस्लामिक रिवॉल्यूशन गार्ड्स कोर्स, IRGC, उन जगहों को टारगेट करेगी जहां लोग चाहेगी। ꯀꯔꯤꯒꯨꯝꯕ ꯁꯤꯁꯐꯥꯌꯔꯒꯤ ꯃꯇꯨꯡꯁꯤꯗ, ꯁꯤ ꯑꯦꯔꯣꯁ꯭ꯄꯦꯁ, IRGCꯒꯤ ꯑꯦꯔꯣꯁ꯭ꯄꯦꯁꯀꯤ ꯀꯃꯥꯟꯗꯣꯒꯤ ꯇꯔꯞꯇꯒꯤꯅꯤ, ꯀꯔꯤꯒꯨꯝꯕ ꯚꯥꯏꯑꯣꯂꯦꯁꯟ ꯇꯧꯔꯛꯄ ꯇꯥꯔꯒꯗꯤ ꯏꯖꯔꯥꯌꯦꯜ ꯑꯃꯁꯨꯡ ꯑꯃꯦꯔꯤꯀꯥꯒꯤ ꯇꯔꯞꯇ ꯃꯈꯣꯏꯅ ꯖꯣ ꯑꯄꯥꯝꯕ ꯃꯐꯝꯗꯣ, ꯃꯈꯣꯏꯅ ꯖꯣ ꯄꯤꯟ ꯄꯣꯏꯟꯠꯇ ꯃꯈꯣꯏꯅ ꯇꯥꯔꯒꯦꯠ ꯇꯧꯕꯗꯣ ꯑꯗꯨꯗ ꯑꯦꯇꯦꯛ ꯇꯧꯅꯤ ꯁꯤꯅꯤ꯫ ꯖꯣ ꯄꯕ꯭ꯂꯤꯛꯅ ꯃꯈꯣꯏꯅ ꯖꯣ ꯆꯥꯍꯤꯕ ꯃꯐꯝꯗꯨꯗ ꯁ꯭ꯇ꯭ꯔꯥꯏꯛ ꯇꯧꯅꯤ ꯁꯤꯅꯤ꯫ संसद में हिजबुल्लाह के रेजिस्टेंस मूवमेंट की पॉलिटिकल विंग के एक सीनियर लेबनानी लॉमेकर ने बेरूत सरकार और इजरायली सरकार के बीच सीधी बातचीत को खारिज कर दिया है। ꯕꯦꯔꯨꯠꯀꯤ ꯁꯔꯀꯥꯔ ꯑꯃꯁꯨꯡ ꯏꯖꯔꯥꯌꯦꯜꯒ ꯋꯥꯔꯤ ꯁꯥꯟꯅꯕꯒꯤ ꯋꯥꯅꯤ, ꯑꯁꯤ ꯄꯨꯔꯥ ꯈꯥꯔꯤꯖꯅꯤ꯫ ꯑꯁꯤꯒꯤ ꯋꯥꯐꯝꯁꯦ ꯄꯨꯔꯥ ꯁꯥꯟꯅꯗꯦ, ꯃꯆꯤꯟ ꯊꯤꯔꯤꯕꯅꯤ ꯁꯤꯅꯤ ꯍꯥꯏꯔꯤꯁꯦ꯫ ꯑꯗꯩꯗꯤ ꯃꯊꯪꯒꯤ ꯄꯥꯎꯅꯕꯨ डिफेंस एक्सपर्ट और पेंटागन के अंदरूनी एसेसमेंट से जुड़े सूत्रों का कहना है कि ईरान के खिलाफ 7 हफ्ते के हमले के बाद यूएस मिलिट्री ने अपने ज़रूरी मिसाइलों को जखीरे को खतरनाक तरीके से ख़त्म कर दिया है। ꯌꯦꯡꯉꯨ, ꯏꯔꯥꯟꯒ ꯍꯞꯇꯥ 5-6 ꯉꯁꯤ ꯂꯥꯟ ꯇꯧꯅꯕꯁꯤꯗ ꯑꯃꯦꯔꯤꯀꯥꯒꯤ ꯂꯣꯏꯅꯃꯛꯇ ꯍꯦꯟꯅ ꯈꯇꯔꯅꯥꯛ ꯑꯣꯏꯕ ꯃꯈꯣꯏꯒꯤ ꯄꯦꯇ꯭ꯔꯤꯌꯣꯠ ꯑꯣꯏꯒꯦꯔꯥ, ꯃꯈꯣꯏꯒꯤ ꯑꯦꯌꯔ ꯗꯤꯐꯦꯟꯁ ꯑꯣꯏꯒꯦꯔꯥ, ꯑꯁꯤ ꯃꯈꯩꯁꯦ ꯑꯌꯥꯝꯕꯗ ꯂꯣꯏꯅ ꯂꯣꯏꯈ꯭ꯔꯕꯅꯤ꯫ ꯑꯗꯨꯒ ꯃꯊꯪꯗ ꯂꯥꯛꯄ ꯀꯥꯟꯗ ꯍꯧꯔꯛꯂꯤꯕ ꯇꯨꯡꯗ ꯚꯕꯤꯁ꯭ꯌ ꯍꯥꯏꯕꯗꯤ ꯐ꯭ꯌꯨꯆꯔꯗ ꯀꯔꯤꯒꯨꯝꯕ ꯂꯥꯟꯁꯤ ꯇꯧꯅꯕ ꯇꯥꯔꯒꯗꯤ ꯏꯔꯥꯟꯒ ꯌꯥꯝꯅ ꯁꯥꯊꯤꯅ ꯈꯇ꯭ꯔꯥ ꯑꯣꯏꯅꯤ ꯁꯤꯅꯤ꯫ ꯌꯥꯝꯅ ꯁꯥꯊꯤꯅ ꯑꯃꯦꯔꯤꯀꯥ ꯑꯃꯁꯨꯡ ꯏꯖꯔꯥꯌꯦꯜꯒꯤ ꯈꯇ꯭ꯔꯥ ꯑꯣꯏꯅꯤ ꯁꯤꯅꯤ꯫ ꯃꯊꯪꯗꯅꯕꯨ ꯄꯥꯎ ꯑꯃꯅꯕꯨ ꯍꯧꯖꯤꯛ ꯏꯔꯥꯟꯒꯤ ꯇꯔꯞꯇꯒꯤ ꯑꯩꯈꯣꯏꯒꯤ ꯏꯟꯇꯔꯅꯦꯠ ꯀꯦꯕꯜꯁꯦ ꯍꯧꯖꯤꯛ ꯁꯃꯟꯗꯔ ꯃꯅꯨꯡꯗ ꯄꯨꯔꯤꯕꯅꯤ, ꯑꯁꯤ ꯀꯛꯄꯒꯤ ꯋꯥꯅꯤꯀꯣ, ꯄꯨꯔꯥ ꯊꯞ ꯇꯧꯕꯒꯤ ꯀꯔꯕꯥꯔꯁꯦ꯫ ꯁꯤꯃꯁꯨ IRGCꯒꯤ ꯇꯔꯞꯇꯒꯤ, ꯏꯔꯥꯟꯒꯤ ꯇꯔꯞꯇꯒꯤ ꯁ꯭ꯇꯦꯠꯃꯦꯟ ꯑꯃ ꯂꯥꯛꯏ, ꯏꯟꯇꯔꯅꯦꯠ ꯀꯦꯕꯜ ꯀꯛꯄꯒꯤ꯫ ꯃꯗꯨꯗꯩ ꯁꯣꯝꯗꯅꯕꯨ ꯒꯥꯖꯥ ꯃꯅꯨꯡꯗ ꯑꯩꯈꯣꯏꯒꯤ ꯀꯕꯔꯁꯇꯥꯟ ꯍꯥꯏꯕ ꯇꯥꯔꯦꯀꯣ, ꯑꯗꯨꯗ ꯏꯖꯔꯥꯌꯦꯜꯒꯤ ꯂꯥꯟꯃꯤ ꯆꯪꯂꯛꯂꯒ ꯑꯐꯥꯎ ꯑꯔꯦꯝ ꯁꯥꯕꯗ ꯒꯥꯖꯥꯒꯤ ꯃꯤ ꯃꯈꯩꯅ ꯂꯨꯡ ꯂꯥꯡ ꯂꯪꯗꯅ ꯀꯤꯗ꯭ꯔꯦ꯫ ꯒꯥꯖꯥ ꯃꯈꯩꯁꯨ ꯍꯤꯃꯠ ꯂꯩꯔꯛꯂꯦ꯫ ꯖꯨꯂꯨꯝꯁꯦ ꯈꯥꯡꯖꯤꯟꯃꯜꯂꯛꯄꯗ ꯒꯥꯖꯥꯁꯨ ꯃꯃꯤꯠꯁꯦ ꯄꯥꯡꯈꯠꯂꯛꯂꯦ, ꯂꯨꯡ ꯂꯥꯡ ꯂꯪꯗꯅ ꯇꯥꯟꯅꯈꯤ꯫ ꯑꯁꯨꯝ ꯇꯧꯗꯅ ꯃꯥꯗ꯭ꯔꯦ ꯁꯣꯝꯗꯅ ꯁꯤꯔꯤꯌꯥꯒꯤ ꯉꯁꯥꯏ ꯍꯥꯏꯔꯝꯃꯤꯗꯨꯅꯤꯗꯣ, ꯃꯈꯣꯏꯒꯤ ꯁꯦꯇꯂꯔ ꯃꯈꯩ ꯁꯤꯔꯤꯌꯥꯒꯤ ꯕꯐꯔ ꯖꯣꯟꯗꯒꯤ ꯆꯪꯁꯤꯟꯕꯒꯤꯗꯣ, ꯆꯪꯁꯤꯜꯂꯤꯕꯅꯤ ꯁꯤ꯫ ꯑꯁꯨꯝ ꯇꯧꯗꯅ ꯏꯖꯔꯥꯌꯦꯜꯒꯤ ꯃꯥꯒꯤ ꯍꯔꯀꯠꯁꯦ, ꯀꯃꯤꯅꯥꯄꯟꯁꯦ, ꯃꯥꯁꯤ ꯆꯩ ꯐꯖꯅ ꯐꯨꯗ꯭ꯔꯤꯃꯩ ꯌꯥꯔꯣꯏꯗꯧꯔꯤ꯫ ꯏꯔꯥꯟꯅ ꯐꯖꯅ ꯐꯨꯗꯦꯛ ꯌꯩꯊꯦꯛꯇ꯭ꯔꯤꯃꯩ ꯏꯖꯔꯥꯌꯦꯜ ꯑꯃꯁꯨꯡ ꯑꯃꯦꯔꯤꯀꯥꯒꯤ ꯍꯔꯀꯠꯁꯦ ꯐꯅꯤ ꯍꯥꯏꯕ ꯑꯩ ꯊꯥꯖꯗꯦ, ꯏꯆꯤꯟ ꯏꯅꯥꯎ ꯃꯌꯥꯝ꯫ ꯁꯤ ꯍꯥꯏꯔꯒ ꯑꯩꯅ ꯁ꯭ꯀ꯭ꯔꯤꯟꯗ ꯂꯣꯏ ꯊꯦꯠꯂꯕꯅꯤ, ꯃꯊꯪ ꯃꯊꯪ ꯁꯤ ꯍꯥꯏꯔꯒ ꯂꯣꯏꯖꯔꯒꯦ꯫ ꯁꯂꯥꯝ꯫